ꯃꯌꯥꯝꯕꯨ ꯇꯔꯥꯝꯅ ꯑꯣꯛꯆꯔꯤ ꯃꯇꯝ ꯀꯨꯏꯔꯕꯒꯤ ꯇꯨꯡꯗ ꯉꯁꯤꯗꯤ ꯃꯌꯥꯝꯒꯤꯗꯃꯛꯇ ꯌꯥꯝꯅ ꯀꯥꯟꯅꯔꯕ ꯚꯤꯗꯤꯑꯣ ꯑꯃ ꯄꯨꯗꯨꯅ ꯂꯥꯛꯆꯔꯦ꯫ ꯑꯩꯈꯣꯏ ꯃꯌꯥꯝꯅ ꯂꯣꯏꯅ ꯁꯤꯖꯤꯟꯅꯔꯤꯕ ꯑꯩꯈꯣꯏ SBI ꯒꯤ YONO App ꯍꯥꯏꯅ ꯁꯤꯖꯤꯟꯅꯔꯤꯕ ꯑꯁꯤꯗꯒꯤ ꯑꯩꯈꯣꯏꯅ ꯔꯤꯋꯥꯔꯗꯁꯤ ꯀꯃꯥꯏꯅ ꯂꯧꯗꯒꯦ ꯍꯥꯏꯕꯗꯨꯒꯤ ꯃꯇꯥꯡꯗ ꯚꯤꯗꯤꯑꯣ ꯑꯁꯤ ꯁꯦꯝꯖꯔꯤ꯫ ꯚꯤꯗꯤꯑꯣ ꯑꯁꯤ ꯑꯩꯍꯥꯛꯅ ꯏꯁꯥꯅ ꯔꯤꯋꯥꯔꯗ ꯑꯁꯤ ꯍꯟꯖꯤꯟ ꯍꯟꯖꯤꯟꯅ ꯐꯪꯂꯕ ꯃꯇꯨꯡꯗ ꯀꯥꯟꯅꯔꯦ ꯈꯪꯂꯕ ꯃꯇꯨꯡꯗ ꯑꯗꯣꯝꯒꯤꯗꯃꯛꯇ ꯑꯩꯍꯥꯛꯅ ꯀꯥꯟꯅꯕꯁꯤ ꯁꯦꯌꯔ ꯇꯧꯖꯔꯤ꯫ ꯔꯤꯋꯥꯔꯗ ꯑꯁꯤ ꯀꯃꯥꯏꯅ ꯂꯧꯗꯒꯦ ꯍꯥꯏꯕꯗꯨ ꯍꯥꯏꯗ꯭ꯔꯤꯉꯩꯗꯀꯣ ꯑꯩꯅ ꯔꯤꯋꯥꯔꯗꯇ ꯐꯪꯖꯔꯛꯄ ꯄꯣꯠꯂꯝ ꯈꯔ ꯑꯩ ꯁꯣ ꯇꯧꯖꯒꯦ꯫ ꯕꯦꯗꯁꯤꯠꯁꯤꯃ ꯐꯪꯉꯦꯀꯣ, ꯑꯗꯨꯒ ꯑꯩꯈꯣꯏ ꯇꯦꯡꯀꯣꯠ ꯃꯈꯨꯝ ꯄꯥꯟꯕ 3 ꯌꯥꯎꯕꯀꯣ, ꯑꯩꯈꯣꯏ ꯃꯔꯣꯟ ꯍꯥꯏꯇꯥꯔꯦꯀꯣ, ꯃꯁꯤꯁꯤꯃ ꯐꯪꯉꯦ꯫ ꯄꯣꯠꯁꯦ ꯑꯗꯨꯝ ꯐꯩꯀꯣ ꯄꯣꯠꯁꯤꯡꯁꯦ꯫ ꯑꯗꯨꯒ ꯑꯩꯈꯣꯏꯅ ꯕꯦꯗꯁꯤꯠꯁꯦ ꯑꯁꯤꯁꯨ ꯑꯩꯈꯣꯏ ꯀꯤꯡ ꯁꯥꯏꯖꯅꯤꯀꯣ, ꯆꯥꯎꯋꯦ ꯌꯥꯝꯅ, ꯑꯗꯨꯒ ꯄꯣꯠꯁꯤꯁꯨ ꯑꯗꯨꯝ ꯐꯩꯀꯣ꯫ ꯃꯣꯝꯄꯥꯛꯐꯤꯗꯛꯁꯦ ꯑꯩꯈꯣꯏ ꯐꯤꯁꯦ ꯊꯥ ꯂꯥꯎꯔꯒ ꯑꯗꯨꯝ ꯐꯔꯦ꯫ ꯑꯗꯒꯤ ꯑꯩꯈꯣꯏ ꯇꯦꯡꯀꯣꯠꯁꯦ ꯑꯁꯤꯁꯨ ꯑꯗꯨꯝ ꯐꯩꯀꯣ ꯄꯣꯠꯁꯦ꯫ ꯃꯁꯤꯅꯤ ꯑꯩꯅꯅꯦ ꯀꯥꯟꯅꯕꯁꯤꯗ ꯑꯗꯣꯝꯗ ꯁꯦꯌꯔ ꯇꯧꯖꯅꯤꯡꯕ ꯍꯥꯏꯇꯥꯔꯦꯕꯀꯣ꯫ ꯑꯗꯨꯒ ꯑꯃꯨꯛ ꯑꯩꯍꯥꯛꯅꯅꯦ ꯀꯩꯅꯣꯁꯤꯁꯨ ꯔꯤꯋꯥꯔꯗꯁꯦ ꯑꯃꯁꯨ ꯂꯧꯋꯦꯕꯀꯣ꯫ ꯃꯁꯤꯃ ꯂꯩꯔꯦ, ꯐꯣꯟꯒꯤ ꯃꯣꯕꯥꯏꯜꯒꯤ ꯁ꯭ꯇꯦꯟꯀꯣ, ꯃꯁꯤꯃ ꯂꯩꯔꯦ꯫ ꯑꯗꯣ ꯃꯁꯤꯁꯦ ꯑꯩꯈꯣꯏ ꯁꯤꯖꯤꯟꯅꯕ ꯌꯥꯝ ꯅꯨꯡꯉꯥꯏꯀꯣ꯫ ꯑꯗꯨꯝ ꯑꯩꯈꯣꯏꯅ ꯊꯝꯅꯤꯡꯕ ꯃꯐꯝꯗ ꯊꯝꯃꯒ ꯑꯗꯨꯝ ꯐꯣꯟꯁꯦ ꯁꯤꯗ ꯑꯗꯨꯝ ꯍꯥꯞꯄꯒ ꯑꯗꯨꯝ ꯌꯦꯡꯕ ꯍꯥꯏꯇꯥꯔꯦꯅꯦꯀꯣ, ꯈꯨꯠꯅ ꯄꯥꯏꯕꯩ ꯃꯍꯨꯠꯇ꯫ ꯁꯤꯁꯦ ꯑꯩꯈꯣই ꯏꯟꯊꯣꯛ ꯏꯟꯁꯤꯟ ꯌꯥꯏꯀꯣ, ꯁꯤꯁꯦ ꯑꯗꯨꯝ ꯌꯥꯏ, ꯋꯥꯡꯈꯠꯍꯟꯕ ꯅꯦꯝꯍꯟꯕꯀꯣ, ꯑꯗꯨ ꯑꯗꯨꯝ ꯌꯥꯏ꯫ ꯃꯁꯤ ꯑꯩꯅ ꯁꯤꯖꯤꯟꯅꯕꯗ ꯌꯥꯝ ꯅꯨꯡꯉꯥꯏꯖꯩꯌꯦꯕꯀꯣ꯫ ꯑꯗꯨꯅ ꯑꯩꯅ ꯅꯨꯡꯉꯥꯏꯕꯁꯤꯡꯁꯦ, ꯀꯥꯟꯅꯕꯁꯤꯡꯁꯦ ꯑꯗꯣꯝꯗ ꯈꯪꯍꯟꯖꯅꯤꯡꯗꯅ ꯑꯩꯅ ꯁꯦꯌꯔ ꯇꯧꯖꯔꯤꯅꯦꯕꯀꯣ꯫ ꯐꯣꯟꯁꯤꯗ ꯁꯨꯃꯥꯏꯅ ꯑꯣꯏꯅ ꯊꯝꯕ ꯑꯃ ꯌꯥꯔꯦꯀꯣ, ꯑꯗꯒꯤ ꯑꯗꯨꯝ ꯐꯩꯅ ꯊꯝꯒꯦ ꯍꯥꯏꯕꯁꯨ ꯌꯥꯔꯦ꯫ ꯃꯁꯤꯅꯤ꯫ ꯑꯗꯨꯒ ꯑꯇꯩ ꯄꯣꯠ ꯀꯌꯥ ꯑꯃꯁꯨ ꯑꯩ ꯐꯪꯖꯈ꯭ꯔꯦꯕꯀꯣ, ꯑꯗꯨꯕꯨ ꯑꯇꯩꯗꯨꯒꯤ ꯑꯩ ꯚꯤꯗꯤꯑꯣꯗꯤ ꯅꯝꯖꯍꯧꯗ꯭ꯔꯦ꯫ ꯑꯗꯨꯅ ꯑꯩꯅ ꯃꯁꯤ ꯑꯅꯝꯕꯀꯣ ꯚꯤꯗꯤꯑꯣ ꯅꯝꯕ ꯈꯔꯁꯦ ꯑꯗꯣꯝꯗ ꯑꯩꯅ ꯁꯦꯌꯔ ꯇꯧꯖꯔꯤ꯫ ꯑꯗꯣ ꯍꯧꯖꯤꯛꯇꯤ ꯑꯩꯈꯣꯏ ꯈꯪꯃꯤꯟꯅꯔꯁꯤꯀꯣ, ꯑꯩꯈꯣꯏꯅ ꯔꯤꯋꯥꯔꯗꯁꯦ ꯀꯃꯥꯏꯅ ꯂꯧꯗꯒꯦ ꯍꯥꯏꯕꯁꯦ꯫ ꯑꯗꯨꯒ ꯑꯩꯈꯣꯏꯅ ꯔꯤꯋꯥꯔꯗꯁꯦ ꯂꯥꯛꯄꯁꯦ ꯑꯩꯈꯣꯏꯅ ꯏꯁꯥꯅꯅꯦ ꯄꯩꯁꯥ ꯊꯥꯈꯤꯕ, ꯃꯤꯉꯣꯟꯗ ꯇ꯭ꯔꯥꯟꯁꯦꯛꯁꯟ ꯇꯧꯈꯤꯕꯗꯣ ꯑꯗꯨꯗꯒꯤ ꯑꯩꯈꯣꯏꯗ ꯄꯣꯏꯟꯠ ꯐꯪꯉꯛꯄꯅꯤꯀꯣ꯫ ꯑꯗꯨꯅ ꯐꯣꯟꯁꯤꯗ ꯑꯩꯈꯣꯏꯅ ꯏꯁꯥꯒꯤ ꯐꯣꯟꯁꯤꯗ ꯑꯩꯈꯣꯏ YONO App ꯍꯥꯏꯅ ꯁꯤꯖꯤꯟꯅꯕ ꯃꯤꯁꯤꯡꯅꯗꯤ ꯂꯣꯏ ꯈꯪꯕꯤꯔꯝꯃꯅꯤꯀꯣ, ꯑꯌꯥꯝꯕꯅꯗꯤ ꯂꯣꯏ ꯁꯤꯖꯤꯟꯅꯔꯝꯒꯅꯤ ꯍꯥꯏꯅ ꯑꯩꯅ ꯊꯥꯖꯩ꯫ YONO Appꯁꯦ ꯍꯥꯡꯉꯅꯤꯀꯣ, ꯍꯥꯡꯉꯕ ꯃꯇꯨꯡꯗ ꯃꯥꯒꯤ ꯐꯟ ꯄ꯭ꯔꯦꯁꯁꯦ ꯁꯨꯃꯥꯏꯅ ꯊꯣꯛꯂꯛꯀꯅꯤꯗꯅꯀꯣ꯫